Manipur Tech Knowledge. Welcome to channel. Please click the subscribe button and press bell icon to latest for new videos. Welcome to Manipur Tech Knowledge. Manipur Tech Knowledgeꯅ ꯃꯤꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯉꯁꯤ ꯑꯩꯒꯤ ꯚꯤꯗꯤꯑꯣꯁꯤꯗꯤ ꯍꯪꯕꯤꯔꯛꯄꯒꯤ ꯃꯇꯨꯡ ꯏꯟꯅ ꯑꯩꯈꯣꯏꯒꯤ ꯃꯣꯕꯥꯏꯜꯗ ꯑꯥꯙꯥꯔ ꯂꯤꯡ ꯇꯧꯔꯒ LPG ꯒ꯭ꯌꯥꯁꯁꯦ ꯀꯃꯥꯏꯅ ꯂꯤꯡ ꯇꯧꯒꯗꯒꯦ ꯍꯥꯏꯕ ꯃꯇꯥꯡꯗꯨꯗꯅꯤ꯫ ꯍꯥꯟꯅ ꯑꯩꯈꯣꯏꯒꯤ ꯂꯤꯡ ꯇꯧꯕ ꯃꯇꯝꯗ ꯊꯥꯖꯤꯟꯕꯗ ꯆꯪꯕꯒꯤ ꯅꯤꯇꯤ ꯅꯤꯌꯣꯝꯁꯤꯡꯗꯨꯅꯤ, ꯑꯗꯨꯒ ꯑꯥꯙꯥꯔꯗ ꯑꯗꯨꯝ ꯂꯤꯡ ꯇꯧꯍꯧꯕ ꯌꯥꯔꯦ꯫ ꯑꯩꯒꯤ ꯚꯤꯗꯤꯑꯣꯁꯤꯗ ꯍꯧꯖꯤꯛ ꯑꯗꯨꯒꯤ ꯃꯇꯥꯡꯗ ꯎꯠꯆꯔꯛꯀꯦ꯫ ꯑꯩꯈꯣꯏ ꯁꯤꯒꯤꯗꯤ ꯏꯁꯥꯒꯤ ꯐꯣꯟꯗ ꯌꯥꯎꯔꯤꯕ ꯀ꯭ꯔꯣꯝ ꯕ꯭ꯔꯥꯎꯖꯔ ꯁꯤꯗꯩꯗ ꯆꯪꯕꯤꯔꯣ꯫ ꯑꯩꯒꯤꯗꯤ ꯀ꯭ꯔꯣꯝ ꯕ꯭ꯔꯥꯎꯖꯔꯗ ꯆꯪꯉꯦ꯫ ꯆꯪꯉꯀꯥꯟꯗ ꯁꯨꯃꯥꯏꯅ ꯊꯣꯛꯂꯛꯑꯅꯤ꯫ ꯊꯣꯛꯂꯛꯑꯀꯥꯟꯗ ꯁꯔꯆ ꯇꯧꯒꯗꯕꯁꯦ LPG ꯑꯅ ꯊꯥꯕꯤꯔꯣ꯫ ꯑꯩꯒꯤ ꯊꯥꯖꯔꯛꯑꯒꯦ꯫ ꯊꯥꯕ ꯃꯇꯝꯗ ꯃꯥꯏ LPGꯅ ꯊꯥꯕꯅ ꯐꯩ꯫ ꯃꯥꯏ LPG ꯊꯥꯔꯀꯥꯟꯗ ꯁꯔꯆ ꯇꯧꯕꯤꯔꯣ꯫ ꯁꯔꯆ ꯇꯧꯔꯅꯤ꯫ ꯁꯔꯆ ꯇꯧꯔꯀꯥꯟꯗ ꯁꯨꯃꯥꯏꯅ ꯊꯣꯛꯂꯛꯀꯅꯤ꯫ ꯊꯣꯛꯂꯛꯏꯕ ꯃꯌꯥꯝꯁꯤꯗ ꯈ꯭ꯋꯥꯏ ꯏꯍꯥꯟ ꯍꯥꯟꯕꯗ ꯂꯩꯔꯤꯕ mylpg.in ꯍꯥꯏꯔꯤꯁꯤꯗ ꯀ꯭ꯂꯤꯛ ꯇꯧꯔꯅꯤ꯫ ꯀ꯭ꯂꯤꯛ ꯇꯧꯔꯀꯥꯟꯗ ꯆꯪꯉꯦ꯫ ꯆꯪꯉꯀꯥꯟꯗ ꯁꯨꯃꯥꯏꯅ ꯊꯣꯛꯂꯛꯀꯅꯤ꯫ ꯃꯃꯥꯏꯗ ꯂꯩꯕ ꯏꯟꯇꯔꯐꯦꯁꯁꯦ ꯌꯦꯡꯕꯤꯌꯨ ꯃꯨꯟꯅ꯫ ꯁꯨꯃꯥꯏꯅ mylpg.inꯁꯦ ꯖꯨꯝ ꯇꯧꯁꯜꯂꯛꯀꯦ꯫ ꯁꯤꯗ ꯂꯩꯗꯣꯏꯁꯦ ꯑꯩꯈꯣꯏꯒꯤ LPG gas link ꯇꯧꯒꯗꯕꯗꯣ ꯑꯍꯨꯝ ꯄꯤꯔꯤ꯫ ꯑꯍꯨꯝꯁꯤ ꯀꯩ ꯀꯩꯅꯣ ꯍꯥꯏꯕ ꯃꯇꯝꯗ ꯁꯤꯗ ꯏꯟꯗꯤꯌꯥꯟ ꯒ꯭ꯌꯥꯁ ꯑꯃ ꯌꯥꯎꯔꯦ, ꯑꯗꯨꯒ ꯑꯇꯣꯞꯄ ꯒ꯭ꯌꯥꯁ ꯑꯅꯤ ꯑꯃꯒ ꯌꯥꯎꯏ꯫ ꯁꯤꯗꯩꯗ ꯆꯪꯉꯒ ꯑꯩꯒꯤ ꯃꯣꯕꯥꯏꯜ ꯅꯝꯕꯔꯒ ꯒ꯭ꯌꯥꯁꯀ ꯂꯤꯡ ꯇꯧꯁꯟꯒꯗꯕꯅꯤ꯫ ꯑꯃ ꯆꯪꯉꯒ ꯌꯦꯡꯁꯤ ꯀꯃꯥꯏꯅ ꯇꯧꯔꯒ ꯇꯧꯒꯗꯒꯦ ꯍꯥꯏꯕꯗꯣ꯫ ꯑꯩ ꯍꯧꯖꯤꯛ ꯃꯥꯏ ꯏꯟꯗꯤꯌꯥꯟ ꯒ꯭ꯌꯥꯁꯀꯤ ꯆꯪꯉꯦ꯫ ꯏꯟꯗꯤꯌꯥꯟ ꯒ꯭ꯌꯥꯁꯁꯦ ꯆꯪꯉꯦ꯫ ꯁꯨꯃꯥꯏꯅ ꯂꯩꯔꯝꯃꯦ ꯃꯥꯒꯤ ꯃꯃꯥꯏ ꯏꯟꯇꯔꯐꯦꯁꯇ ꯂꯩꯔꯤꯁꯦ꯫ ꯂꯩꯔꯀꯥꯟꯗ ꯀꯃꯥꯏꯅ ꯂꯤꯡ ꯇꯧꯒꯗꯒꯦ ꯍꯥꯏꯕꯗꯨ ꯎꯠꯂꯛꯀꯦ꯫ ꯁꯤꯗꯩꯗ ꯑꯅꯤ ꯂꯩ, ꯁꯥꯏꯟ ꯏꯟ ꯊꯥꯕ ꯑꯃꯒ ꯅ꯭ꯌꯨ ꯌꯨꯖꯔ ꯊꯥꯕ ꯑꯃꯒ ꯂꯩ꯫ ꯁꯥꯏꯟ ꯏꯟ ꯊꯥꯕꯁꯤꯅ ꯍꯥꯟꯅ ꯂꯤꯡ ꯇꯧꯔꯒ ꯂꯩꯈ꯭ꯔꯕ ꯀꯥꯡꯕꯨꯒꯤꯅꯤ꯫ ꯑꯗꯨꯒ ꯅ꯭ꯌꯨ ꯌꯨꯖꯔ ꯍꯥꯏꯕꯁꯤꯅ ꯑꯅꯧꯕ ꯂꯤꯡ ꯇꯧꯁꯤꯟꯒꯗꯕ꯫ ꯀꯃꯥꯏꯅ ꯂꯤꯡ ꯇꯧꯁꯤꯟꯒꯗꯒꯦ ꯍꯥꯏꯕꯗꯨ ꯌꯦꯡꯁꯤ꯫ ꯑꯩ ꯍꯧꯖꯤꯛ ꯆꯪꯉꯒ ꯌꯦꯡꯉꯒꯦ꯫ ꯁꯥꯏꯟ ꯏꯟ ꯊꯥꯕꯗ ꯍꯥꯟꯅ ꯆꯪꯒꯦ꯫ ꯁꯥꯏꯟ ꯏꯟ ꯊꯥꯕꯗ ꯆꯪꯉꯀꯥꯟꯗ ꯀꯃꯥꯏꯅ ꯊꯣꯛꯂꯛꯀꯦꯗꯨ ꯌꯦꯡꯉꯁꯤ꯫ ꯁꯨꯃꯥꯏꯅ ꯊꯣꯛꯂꯛꯑꯦ꯫ ꯑꯗꯨꯒ ꯃꯣꯏꯒꯤ ꯏꯟꯗꯤꯌꯥꯟ ꯒ꯭ꯌꯥꯁꯀꯤ ꯃꯦꯁꯦꯖ ꯑꯃꯒ ꯂꯩꯔꯝꯃꯦ꯫ ꯃꯦꯁꯦꯖ ꯑꯩ ꯀꯛꯊꯠꯆꯔꯒꯦ꯫ ꯄꯥꯔꯕ ꯃꯇꯨꯡꯗ ꯍꯥꯏꯔꯤꯕ ꯒ꯭ꯌꯥꯁ ꯑꯁꯤ ꯂꯤꯡ ꯇꯧꯕꯒꯤ ꯃꯇꯥꯡ, ꯃꯊꯪꯗꯅ ꯅ꯭ꯌꯨ ꯌꯨꯖꯔ ꯊꯥꯕꯗꯣ, ꯑꯅꯧꯕ ꯂꯤꯡ ꯇꯧꯒꯗꯕꯗꯣ, ꯑꯗꯨꯒꯤ ꯑꯃꯨꯛ ꯎꯠꯆꯔꯛꯀꯦ꯫ ꯁꯤꯒꯤꯗ ꯀꯃꯥꯏꯅ ꯂꯩꯒꯦ ꯍꯥꯏꯕ ꯃꯇꯝꯗ, ꯂꯩꯔꯝꯃꯤꯁꯦ ꯂꯣꯒ ꯏꯟ, ꯔꯦꯖꯤꯁꯇꯔ ꯂꯩꯔꯝꯃꯦ, ꯃꯈꯥꯗ ꯁꯨꯃꯥꯏꯅ ꯂꯩꯔꯝꯃꯦ꯫ ꯕꯦꯛ ꯑꯃꯨꯛ ꯍꯟꯗꯣꯛꯆꯔꯦ꯫ ꯃꯊꯪꯗ ꯅ꯭ꯌꯨ ꯌꯨꯖꯔꯗ ꯀ꯭ꯂꯤꯛ ꯇꯧꯔꯕꯤꯔꯣ꯫ ꯅ꯭ꯌꯨ ꯌꯨꯖꯔ ꯊꯥꯕꯗꯨ ꯀ꯭ꯂꯤꯛ ꯇꯧꯔꯀꯥꯟꯗ ꯀꯃꯥꯏꯅ ꯊꯣꯛꯂꯛꯀꯅꯤ ꯍꯥꯏꯕ ꯃꯇꯝꯗ ꯌꯦꯡꯕꯤꯔꯣ꯫ ꯁꯤꯗꯩꯗ ꯑꯩꯒꯤ ꯁ꯭ꯇꯦꯠꯁꯦ ꯊꯥꯔꯅꯤ꯫ ꯑꯩꯈꯣꯏꯗꯤ ꯃꯅꯤꯄꯨꯔꯅꯤꯅ ꯃꯅꯤꯄꯨꯔ ꯊꯥꯔꯅꯤ꯫ ꯁꯨꯃꯥꯏꯅ ꯃꯌꯥꯝ ꯊꯣꯛꯂꯛꯏ꯫ ꯊꯣꯛꯂꯛꯄꯁꯤꯗ ꯀꯩ ꯊꯥꯔꯅꯤ? ꯆꯤꯡꯊꯕꯤꯔꯣ, ꯑꯗꯨꯒ ꯃꯅꯤꯄꯨꯔ ꯌꯥꯎꯔꯝꯃꯅꯤ꯫ ꯃꯅꯤꯄꯨꯔꯗ ꯀ꯭ꯂꯤꯛ ꯇꯧꯕꯤꯔꯣ꯫ ꯃꯅꯤꯄꯨꯔꯗ ꯀ꯭ꯂꯤꯛ ꯇꯧꯔꯕ ꯃꯇꯨꯡꯗ ꯃꯊꯪꯗ ꯁꯦꯂꯦꯛ ꯗꯤꯁꯇ꯭ꯔꯤꯛ, ꯗꯤꯁꯇ꯭ꯔꯤꯛ ꯑꯃꯨꯛ ꯈꯜꯂꯅꯤ꯫ ꯂꯩꯔꯤꯕꯁꯦ ꯀꯗꯥꯏꯗꯒꯤꯅꯣ? ꯑꯩꯗꯤ ꯏꯝꯐꯥꯜ ꯋꯦꯁꯇꯒꯤ ꯂꯩꯕꯅꯤ, ꯑꯗꯨꯅ ꯏꯝꯐꯥꯜ ꯋꯦꯁ꯫ ꯃꯊꯪꯗ ꯁꯦꯂꯦꯛ ꯗꯤꯁꯇ꯭ꯔꯤꯕ꯭ꯌꯨꯇꯔ, ꯍꯥꯏꯕꯗꯤ ꯒ꯭ꯌꯥꯁꯀꯤ ꯗꯤꯁꯇ꯭ꯔꯤꯕ꯭ꯌꯨꯇꯔ ꯃꯌꯥꯝ ꯂꯩ꯫ ꯁꯤꯗ ꯂꯩꯔꯤꯁꯦ ꯀꯥꯟꯆꯤ Indian service, DIGR headquarter Manipur range, FSD ꯂꯩꯃꯈꯣꯡ, ꯁꯨꯃꯥꯏꯅ ꯄꯔꯦꯡ ꯄꯔꯦꯡ ꯂꯩꯔꯦ꯫ MM gas service, Manipur police gas service, ꯅꯝꯕꯨꯜ gas service agency, ꯁꯨꯃꯥꯏꯅ ꯃꯌꯥꯝ ꯂꯩ꯫ ꯂꯩꯔꯀꯥꯟꯗ ꯀꯩꯗꯧꯈ꯭ꯔꯦ? ꯑꯩꯒꯤꯗꯤ ꯖꯦꯃꯣꯟ ꯒ꯭ꯌꯥꯁ, ꯖꯦꯃꯣꯟ ꯒ꯭ꯌꯥꯁꯁꯤꯗ ꯀ꯭ꯂꯤꯛ ꯇꯧꯔꯦ꯫ ꯃꯊꯪꯗ ꯀꯩꯗꯧꯕ? ꯀꯟꯖꯨꯃꯔ ꯅꯝꯕꯔ, ꯀꯟꯖꯨꯃꯔ ꯅꯝꯕꯔ ꯆꯪꯉꯦ꯫ ꯏꯁꯥ ꯏꯁꯥꯒꯤ ꯀꯟꯖꯨꯃꯔ ꯅꯝꯕꯔ, ꯍꯥꯏꯕꯗꯤ ꯑꯩꯈꯣꯏꯅ ꯔꯤꯁꯤꯞ ꯀꯛꯄ ꯃꯇꯝꯗ ꯏꯔꯒ ꯌꯥꯎꯕꯅꯤ ꯀꯦꯁ ꯃꯦꯃꯣꯗ, ꯒ꯭ꯌꯥꯁ ꯂꯧꯐꯝꯗ, ꯑꯗꯨꯒꯤ ꯅꯝꯕꯔꯗꯨ ꯁꯤꯗ ꯅꯝꯃꯅꯤ꯫ ꯑꯗꯨꯒꯤ ꯃꯊꯪꯗ ꯏꯁꯥꯒꯤꯗꯣ ꯑꯗꯨꯝ ꯅꯝꯕꯤꯔꯣ꯫ ꯑꯗꯨꯒꯤ ꯃꯊꯪꯗ ꯀꯩꯗꯧꯗꯣꯏꯕ? LPGꯒꯤ ꯑꯩꯈꯣꯏꯒꯤ 17 ꯗꯤꯖꯤꯠ ID ꯍꯥꯏꯇꯥꯔꯦ, ꯑꯗꯨꯗꯣ ꯅꯝꯃꯅꯤ꯫ ꯃꯊꯪꯗ ꯌꯨꯖꯔ ꯅꯦꯝ, ꯌꯨꯖꯔ ꯅꯦꯝ ꯑꯗꯤ ꯀꯩꯅꯣ, ꯏꯁꯥꯒꯤ ꯃꯤꯡꯗꯣ ꯅꯝꯕꯤꯔꯣ꯫ ꯅꯝꯃꯕ ꯃꯇꯨꯡꯗ ꯀꯔꯤꯅꯣ ꯃꯊꯪꯗ ꯏꯃꯦꯜ ꯅꯝꯃꯅꯤ꯫ ꯏꯃꯦꯜ ꯃꯊꯪꯗ ꯑꯩꯈꯣꯏꯒꯤ ꯂꯦꯟꯂꯥꯏꯟ ꯂꯩꯔꯒꯅ ꯂꯦꯟꯂꯥꯏꯟ ꯅꯝꯕꯔ ꯅꯝꯃꯅꯤ꯫ ꯃꯊꯪꯗ ꯏꯁꯥꯒꯤ ꯃꯣꯕꯥꯏꯜ ꯅꯝꯕꯔ꯫ ꯃꯣꯕꯥꯏꯜ ꯅꯝꯕꯔꯁꯦ ꯅꯝꯕꯁꯦ ꯀꯔꯝꯕ ꯅꯝꯒꯗꯕ? ꯒ꯭ꯌꯥꯁ ꯂꯤꯡ ꯇꯧꯕꯗ ꯍꯥꯞꯈꯤꯕ ꯃꯣꯕꯥꯏꯜ ꯅꯝꯕꯔ, ꯔꯦꯖꯤꯁꯇꯔ ꯃꯣꯕꯥꯏꯜ ꯅꯝꯕꯔꯗꯣ ꯈꯛꯇꯪ ꯅꯝꯕꯤꯒꯗꯕꯅꯤ꯫ ꯑꯇꯣꯞꯄ ꯅꯝꯕ ꯌꯥꯗꯦ꯫ ꯑꯇꯣꯞꯄ ꯅꯝꯕ ꯇꯥꯔꯒꯗꯤ ꯊꯣꯛꯂꯛꯑꯣꯏ꯫ ꯍꯥꯏꯔꯤꯕꯁꯤꯡꯁꯤ ꯃꯦꯜꯂꯅꯤ꯫ ꯃꯦꯜꯂꯕ ꯃꯇꯨꯡꯗ ꯁꯤꯒꯤ ꯏꯃꯦꯖ ꯑꯃ ꯊꯣꯛꯏꯁꯦ ꯃꯦꯜꯂꯅꯤ꯫ ꯃꯦꯜꯂ ꯃꯇꯨꯡꯗ ꯀꯩꯗꯧꯕ? ꯁꯤꯗꯩꯗ ꯁꯕꯃꯤꯠ ꯇꯧꯒꯅꯤ꯫ ꯁꯕꯃꯤꯠ ꯇꯧꯔꯀꯥꯟꯗ ꯑꯗꯣꯝꯒꯤ ꯒ꯭ꯌꯥꯁ ꯀꯩꯅꯣꯗꯣ ꯂꯤꯡ ꯑꯗꯨꯝ ꯇꯧꯈ꯭ꯔꯅꯤ꯫ ꯑꯗꯨꯒ ꯒ꯭ꯌꯥꯁ ꯂꯤꯡ ꯇꯧꯔꯕ ꯃꯇꯨꯡꯗ ꯐꯣꯟꯗ ꯀꯩꯗ ꯑꯗꯨꯝ ꯁꯤꯖꯤꯟꯅꯕ ꯌꯥꯔꯦ꯫ ꯂꯥꯛꯏ ꯄꯩꯁꯥ ꯆꯪꯉꯛꯄ ꯆꯪꯉꯛꯇꯕ ꯂꯣꯏ ꯌꯦꯡꯕ ꯌꯥꯔꯦ꯫ ꯑꯗꯣ ꯑꯃꯨꯛ ꯍꯟꯇꯣꯔꯛꯑꯒ ꯑꯩ ꯏꯟꯗꯤꯌꯥꯟ ꯒ꯭ꯌꯥꯁꯁꯦ ꯅꯠꯇꯕ ꯑꯃ ꯃꯌꯥꯏꯗ ꯂꯩꯔꯤꯕꯁꯦ ꯁꯤꯗ ꯑꯃꯨꯛ ꯆꯪꯒꯦ꯫ myhpggas.in ꯍꯥꯏꯁꯦ, ꯃꯁꯤꯗ ꯑꯃꯨꯛ ꯆꯪꯉꯀꯥꯟꯗ ꯀꯃꯥꯏꯅ ꯇꯧꯒꯦ ꯍꯥꯏꯕ ꯃꯇꯝꯗ, ꯁꯤꯗꯤ ꯑꯩꯈꯣꯏ ꯃꯅꯤꯄꯨꯔꯗ ꯑꯦꯕꯥꯏꯂꯦꯕꯜ ꯑꯣꯏꯗꯕ ꯒ꯭ꯌꯥꯁ ꯑꯣꯏ, ꯃꯅꯤꯄꯨꯔꯗ ꯁꯤꯖꯤꯟꯅꯗꯕ꯫ ꯑꯗꯨꯅ ꯍꯧꯖꯤꯛ ꯆꯪꯉꯒ ꯌꯦꯡꯁꯤ꯫ ꯃꯥꯒꯤ ꯁ꯭ꯇꯦꯠ ꯍꯥꯏꯔꯤꯁꯤꯗ, ꯁꯤꯗ ꯌꯦꯡꯉꯨ, ꯑꯩꯈꯣꯏ ꯃꯅꯤꯄꯨꯔ ꯌꯥꯎꯔꯝꯗꯦ꯫ ꯅꯥꯒꯥꯂꯦꯟ ꯌꯥꯎꯏ, ꯑꯁꯥꯝ ꯌꯥꯎꯏ, ꯎꯠꯇꯔ ꯄ꯭ꯔꯗꯦꯁ, ꯋꯦꯁ ꯕꯦꯡꯒꯣꯜ ꯌꯥꯎꯏ, ꯃꯅꯤꯄꯨꯔꯗꯤ ꯌꯥꯎꯔꯝꯗ꯭ꯔꯦ꯫ ꯑꯗꯨꯅ ꯁꯤꯗꯩꯗ ꯂꯤꯡ ꯇꯧꯕ ꯌꯥꯔꯔꯣꯏ꯫ ꯑꯇꯩ ꯑꯇꯩ ꯁ꯭ꯇꯦꯠ ꯈꯔ ꯌꯥꯎꯏ, ꯑꯁꯥꯝ ꯀꯩꯀꯩꯗ ꯌꯥꯎꯕ, ꯑꯗꯨꯒ ꯑꯩꯈꯣꯏꯒꯤ ꯅꯣꯔꯠ ꯏꯁꯀꯤ ꯃꯅꯤꯄꯨꯔꯒꯤ ꯁꯔꯨꯛꯇꯤ ꯁꯤꯗ ꯌꯥꯎꯔꯝꯗꯦ꯫ ꯑꯗꯨꯒ ꯑꯇꯣꯞꯄ ꯑꯃꯁꯤꯁꯨ ꯑꯃꯨꯛ ꯆꯪꯉꯒ ꯌꯦꯡꯁꯤ꯫ ꯑꯇꯣꯞꯄ ꯑꯃꯁꯤ ꯆꯪꯅꯕꯒꯤꯗꯃꯛ ꯕꯦꯛ ꯍꯟꯗꯣꯛꯆꯔꯦ꯫ ꯕꯦꯛ ꯍꯟꯗꯣꯛꯑꯀꯥꯟꯗ ꯑꯇꯣꯞꯄ ꯒ꯭ꯌꯥꯁ ꯑꯍꯨꯝ ꯄꯤꯕꯗꯨꯒꯤ ꯑꯍꯥꯟꯕꯒꯤ ꯒ꯭ꯌꯥꯁꯁꯦ ꯑꯃꯨꯛ ꯆꯪꯒꯦ꯫ ꯁꯤꯁꯨ ꯆꯪꯉꯒ ꯌꯦꯡꯁꯤ꯫ ꯆꯪꯉ ꯌꯦꯡꯉꯀꯥꯟꯗ ꯁꯤꯁꯨ ꯀꯃꯥꯏꯅ ꯂꯩꯔꯝꯃꯦ? ꯃꯥꯏ ꯚꯥꯔꯠ ꯒ꯭ꯌꯥꯁ꯫ ꯚꯥꯔꯠ ꯒ꯭ꯌꯥꯁꯁꯤ ꯑꯩꯈꯣꯏ ꯁꯤꯗꯩꯗ ꯐꯪꯕ꯭ꯔꯥ ꯐꯪꯗꯕ꯭ꯔꯥ, ꯂꯤꯡ ꯇꯧꯏ ꯇꯧꯗꯦꯁꯨ ꯌꯦꯡꯁꯤ꯫ ꯁꯥꯏꯟ ꯏꯟꯗ ꯅꯝꯃꯀꯥꯟꯗꯁꯨ ꯐꯪꯗ꯭ꯔꯦ꯫ ꯃꯥꯁꯦ ꯀꯩꯗꯧꯕ ꯁꯤꯁꯇꯦꯝꯁꯦ ꯌꯥꯗ꯭ꯔꯦꯅ ꯊꯥꯔꯦ, ꯃꯦꯟꯇꯦꯅꯦꯟꯁ ꯑꯦꯛꯇꯤꯚꯤꯇꯤꯁ ꯍꯥꯏꯅ ꯊꯥꯔꯛꯏ꯫ ꯁꯨꯃꯥꯏꯅ ꯇꯧꯗꯅ ꯁꯣꯝ ꯁꯣꯝꯒꯤ LPG gas link ꯇꯧꯗꯕ ꯂꯩꯔꯒꯗꯤ ꯁꯨꯃꯥꯏꯅ ꯏꯁꯥ ꯏꯁꯥꯒꯤ ꯁ꯭ꯃꯥꯔꯠ ꯐꯣꯟꯗ ꯇꯧꯕꯤꯔꯣ꯫ ꯑꯗꯨꯒ ꯂꯤꯡꯁꯦ ꯇꯧꯁꯟꯕꯤꯌꯨ꯫ ꯂꯤꯡꯁꯦ ꯇꯧꯁꯜꯂꯀꯥꯟꯗ ꯀꯩꯀꯩ ꯂꯥꯛꯄ ꯑꯅꯧꯕ ꯑꯞꯗꯦꯠꯁꯤꯡꯗꯣ ꯏꯁꯥ ꯏꯁꯥꯒꯤ ꯐꯣꯟꯗ ꯈꯪꯖꯤꯟꯕꯤꯌꯨ꯫ ꯉꯁꯤꯒꯤꯗꯤ ꯃꯇꯥꯡ ꯑꯁꯤꯗ ꯑꯩꯒꯤ ꯚꯤꯗꯤꯑꯣꯁꯤ ꯂꯣꯏꯁꯤꯟꯖꯔꯒꯦ꯫ ꯃꯅꯤꯄꯨꯔ ꯇꯦꯛ ꯅꯣꯂꯦꯖꯄꯨ ꯌꯦꯡꯕꯤꯔꯤꯕ ꯈꯨꯗꯤꯡꯃꯛꯄꯨ ꯑꯃꯨꯛꯀ ꯍꯟꯅ ꯊꯥꯒꯠꯆꯔꯤ꯫ ꯁꯕꯁꯀ꯭ꯔꯥꯏꯕ ꯇꯧꯕ ꯀꯥꯎꯕꯤꯒꯅꯨ ꯆꯦꯅꯦꯜ ꯑꯁꯤꯕꯨ꯫ Thanks for watching.